ꯌꯥꯔꯦꯀꯣ? ꯌꯥꯔꯦꯀꯣ? ꯀꯔꯤ ꯄꯥꯝꯃꯦ ꯍꯥꯏꯅꯣ? What do you want from me? ꯍꯥ? ꯅꯪ ꯀꯔꯤꯝ ꯄꯥꯝꯕ ꯂꯩꯇ꯭ꯔꯕꯅꯦ? ꯑꯄꯥꯝꯕ ꯍꯥꯏꯌꯣ꯫ ꯍꯥꯏꯌꯣ, ꯍꯥꯏꯌꯣ꯫ ꯅꯪꯒꯤ ꯑꯋꯥꯠ ꯑꯄꯥ ꯍꯥꯏꯌꯣ꯫ ꯂꯥꯏꯔꯤꯛ ꯂꯩꯕ ꯄꯥꯝꯕ꯭ꯔꯣ ꯄꯥꯝꯗꯕ꯭ꯔꯣ? ꯌꯨꯅꯤꯐꯣꯔꯝ ꯂꯩꯕ ꯄꯥꯝꯕ꯭ꯔꯣ ꯄꯥꯝꯗꯕ꯭ꯔꯣ? ꯈꯣꯡꯎꯞ ꯂꯩꯕ ꯄꯥꯝꯕ꯭ꯔꯣ ꯄꯥꯝꯗꯕ꯭ꯔꯣ? ꯁꯥꯏꯀꯜ ꯂꯩꯕ ꯄꯥꯝꯕ꯭ꯔꯣ ꯄꯥꯝꯗꯕ꯭ꯔꯣ? ꯁꯣꯏꯗ꯭ꯔꯦ꯫ ꯑꯗꯨꯗꯤ, what do you want from me? ꯀꯔꯤ ꯄꯥꯝꯃꯤ ꯑꯩꯉꯣꯟꯗꯒꯤ? ꯂꯥꯏꯔꯤꯛꯀ ꯌꯨꯅꯤꯐꯣꯔꯝꯒ꯫ ꯑꯇꯩꯗꯤ? ꯑꯦꯗꯃꯤꯁꯟ꯫ ꯇ꯭ꯌꯨꯁꯟ ꯆꯠꯅꯅꯕꯗꯤ? ꯁꯥꯏꯀꯜꯒ ꯍꯥꯏꯍꯧꯔꯣ꯫ ꯑꯗꯒꯤ ꯑꯦꯗꯃꯤꯁꯟꯒꯤꯗꯤ? ꯑꯗꯨꯒ ꯅꯠꯇꯦ, ꯑꯦꯗꯃꯤꯁꯟꯁꯨ ꯇꯧꯕꯤꯌꯨ ꯍꯥꯏꯌꯣ꯫ ꯌꯦꯡꯉꯨꯅꯦ, ꯌꯦꯡꯉꯨꯅꯦ꯫ ꯃꯁꯤ IAS ꯐꯥꯎꯋꯦ ꯍꯥꯏꯔꯨꯅꯨ꯫ ꯆꯍꯤ ꯄꯨꯔꯛꯏ ꯃꯁꯤ꯫ ꯑꯗꯒꯤ ꯑꯣꯖꯥ ꯀꯩꯅꯣꯗꯣ ꯀꯔꯤꯕ? ꯃꯣꯏꯒꯤ ꯑꯣꯖꯥ, ꯃꯣꯏ ꯃꯀꯣꯛꯇꯣ ꯄ꯭ꯔꯤꯟꯁꯤꯄꯥꯜ ꯀꯅꯥꯅꯣ? ꯅꯣꯏ ꯀꯅꯥ ꯑꯣꯏ? ꯄ꯭ꯔꯤꯟꯁꯤꯄꯥꯜꯗꯤ ꯌꯥꯔꯣꯏ, ꯃꯣꯏꯒꯤ ꯑꯣꯊꯣꯔꯤꯇꯤꯗ ꯍꯥꯏꯔꯣ꯫ ꯄꯥꯎꯈꯣꯡꯒꯤ ꯏꯕꯣꯝꯆꯥ꯫ ꯐꯣꯟ ꯅꯝꯕꯔ ꯂꯩꯇꯦ, ꯀꯅꯥꯝꯇ ꯏꯕꯣꯝꯆꯥ ꯐꯣꯟ ꯅꯝꯕꯔ ꯂꯩꯇꯦ꯫ ꯂꯩꯇ꯭ꯔꯦ꯫ ꯅꯪ ꯑꯩꯉꯣꯟꯗ ꯀꯔꯤ ꯄꯥꯝꯃꯦ ꯍꯥꯏꯔꯣ? ꯀꯀꯥ, ꯑꯩ ꯂꯥꯏꯔꯤꯛ ꯇꯝꯖꯒꯦ, IAS ꯑꯝꯇꯪ ꯑꯣꯏꯕ ꯐꯪꯖꯒꯦ꯫ ꯏꯀꯥꯏꯔꯨꯅꯨ, ꯁꯠ ꯁꯠ ꯍꯥꯏꯌꯨꯅꯦ꯫ ꯍꯥꯏꯌꯨ꯫ ꯑꯩꯉꯣꯟꯗ ꯅꯪꯒꯤ ꯑꯋꯥꯠꯄꯗꯨ ꯂꯣꯏ ꯍꯥꯏꯍꯧꯔꯣ꯫ ꯍꯥꯏꯔꯣ꯫ ꯑꯩ ꯍꯥꯏꯖꯤꯜꯂꯦ꯫ ꯍꯥꯏꯅꯤ, ꯍꯥꯏꯅꯤ, ꯍꯥꯏꯅꯤ꯫ ꯏꯀꯥꯏꯗꯅ ꯇꯧꯔꯤ꯫ ꯏꯀꯥꯏꯒꯅꯨ, ꯅꯪꯒꯤ ꯑꯄꯥꯝꯕꯗꯣ ꯍꯥꯏꯌꯣꯕ ꯇꯥꯃꯣꯗ꯫ ꯑꯩꯉꯣꯟꯗ ꯌꯦꯡꯉ ꯍꯥꯏꯒꯗꯕꯅꯤ꯫ ꯁꯥꯏꯀꯜꯒ, ꯁ꯭ꯀꯨꯜ ꯌꯨꯅꯤꯐꯣꯔꯝꯒ, ꯑꯦꯗꯃꯤꯁꯟꯒ, ꯂꯥꯏꯔꯤꯛꯀ, ꯑꯗꯨꯒ ꯑꯩ IAS ꯐꯥꯎꯅꯕ꯫ ꯑꯗꯨꯅꯤ, ꯑꯗꯨꯃꯥꯏꯅ ꯑꯗꯨ ꯑꯩꯉꯣꯟꯗ ꯀꯩꯗꯧꯕꯗ ꯑꯩ ꯚꯛꯇꯤ ꯇꯧꯒꯗ꯭ꯔꯥ ꯅꯠꯇ꯭ꯔꯒ ꯀꯩꯗꯧꯒꯗ꯭ꯔꯥ? ꯅꯈꯣꯡ ꯁꯥꯡ ꯄꯥꯏꯊꯣꯔꯛꯑꯣ, ꯁꯥꯡ ꯄꯥꯏꯊꯣꯔꯛꯑꯣ꯫ ꯑꯣꯏꯔꯣꯀꯣ, ꯉꯁꯤꯗꯤ ꯑꯣꯏꯔꯣꯀꯣ꯫ ꯁꯣꯏꯖꯔꯒꯦ꯫ ꯑꯁ, ꯁꯦ ꯂꯥꯛꯑꯣ, ꯁꯦ, ꯁꯦ꯫ ꯐꯧꯁꯦ ꯄꯤꯔꯦ, ꯊꯥꯡꯖꯜꯂꯁꯤ ꯂꯥꯛꯑꯣ꯫ ꯌꯥꯏ, ꯌꯥꯏ, ꯊꯥꯡꯖꯜꯂꯣ, ꯌꯥꯏ꯫ ꯍꯥ? ꯃꯣꯗꯤ ꯁꯔꯀꯥꯔꯗꯨꯗ꯫ ꯉꯝꯕ꯭ꯔꯥ ꯌꯦꯡꯁꯦ ꯍꯧꯖꯤꯛ꯫ ꯉꯝꯃꯣꯏ, ꯇꯥꯃꯣ ꯂꯩꯁꯤ ꯉꯝꯃꯣꯏ꯫ ꯂꯥꯛꯑꯣ, ꯂꯥꯛꯑꯣ, ꯑꯩꯈꯣꯏ ꯃꯌꯥꯝ ꯊꯥꯡꯖꯜꯂꯁꯤ ꯂꯥꯛꯑꯣ꯫ ꯌꯥꯅꯤ, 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 ꯌꯥꯅꯤ꯫ ꯑꯦ, ꯂꯥꯛꯑꯣ, ꯂꯥꯛꯑꯣ, ꯂꯥꯛꯑꯣ꯫ ꯂꯥꯛꯑꯣ, ꯊꯥꯡꯖꯜꯂꯁꯤ ꯂꯥꯛꯑꯣ, ꯑꯃ ꯊꯥꯡꯖꯜꯂꯁꯤ ꯂꯥꯛꯑꯣ꯫ ꯁꯦ, ꯁꯦ, ꯂꯥꯛꯑꯣ꯫ ꯃꯦꯝꯕꯔꯒ ꯄ꯭ꯔꯙꯥꯟ ꯑꯩꯈꯣꯏꯅ ꯍꯦꯛꯇ ꯄꯥꯏꯔꯣ꯫ ꯂꯥꯛꯑꯣ, ꯂꯥꯛꯑꯣ, ꯁꯦ, ꯑꯃ ꯊꯥꯡꯖꯜꯂꯁꯤ ꯂꯥꯛꯑꯣ꯫ ꯌꯥꯔꯦ, ꯇꯥꯃꯣ, ꯌꯥꯔꯦ, ꯌꯥꯔꯦ, ꯌꯥꯔꯦ꯫ ꯍꯜꯂꯣ꯫ ꯑꯣ, ꯀꯩꯅꯣ ꯇꯧꯔꯤ, ꯇꯥꯃꯣ, ꯋꯥ ꯉꯥꯡꯉꯤ, ꯉꯥꯏꯍꯥꯛ ꯂꯩ ꯇꯧꯔꯛꯀꯦ꯫ ꯊꯥꯡꯒꯦ, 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 ꯊꯥꯡꯒꯦ꯫ ꯃꯍꯥ ꯉꯥꯛꯇ ꯃꯥꯜꯂꯤ꯫ ꯍꯥꯏꯅꯦ, ꯑꯩꯈꯣꯏꯒꯤ ꯃꯥꯏ ꯂꯧꯁꯥꯏ ꯈꯔ ꯊꯦꯡꯃꯟꯈ꯭ꯔꯦ꯫ ꯑꯩ ꯂꯧ ꯎꯖ, ꯃꯥꯏ ꯂꯧ ꯎꯖꯕꯅꯦꯕ ꯑꯩꯁꯦ꯫ ꯃꯥꯏꯁꯦ ꯃꯆꯥ ꯂꯨꯍꯣꯡꯗꯣꯏ ꯇꯧꯔꯤꯅꯦ, ꯑꯁꯤꯗꯪꯒ ꯑꯝꯇ ꯀꯩꯅꯣ ꯇꯧ꯫ ꯑꯁꯤꯗ ꯃꯣꯏ ꯃꯥꯒꯤ ꯀꯩꯅꯣ ꯂꯣꯏ ꯌꯥꯎꯈ꯭ꯔꯕꯅꯦ꯫ ꯑꯁꯤꯗ ꯑꯝꯇ ꯀꯩꯅꯣ ꯇꯧ꯫ ꯑꯁ, ꯐꯖꯅ ꯅꯤꯌꯝ ꯆꯨꯝ ꯊꯝꯃꯣꯀꯣ꯫ ꯐꯖꯅ ꯅꯤꯌꯝ ꯆꯨꯝ꯫ ꯑꯁꯣꯝ ꯑꯃꯨꯛ ꯑꯣꯟꯁꯦ ꯃꯀꯣꯛꯇꯣ꯫ ꯑꯁꯤ ꯂꯥꯛꯑꯦ, ꯁꯤ ꯍꯧꯖꯤꯛ ꯄꯩꯁꯤ ꯌꯦꯡꯉꯨ꯫ ꯈꯣꯏꯖꯤꯡ ꯈꯣꯏꯖꯥꯡ ꯇꯧꯒꯅꯨ, ꯀꯣꯏꯄꯥꯏ ꯄꯥꯏꯗꯅ ꯂꯩꯒꯅꯨ꯫ ꯐꯤꯔꯦꯞ ꯑꯃ ꯂꯧꯅꯕ ꯍꯣꯠꯅꯧ꯫ ꯏꯔꯩꯕꯥꯛ MLAꯁꯤꯅ ꯉꯁꯤ ꯄꯤꯔꯤꯕ ꯈꯨꯗꯣꯡꯆꯥꯕꯁꯦ ꯀꯔꯝꯕ MLAꯅ ꯀꯔꯝꯕ ꯇꯥꯝꯗ ꯄꯤꯈꯤꯕ ꯂꯩꯔꯦ? ꯅꯪꯒꯤ ꯑꯋꯥ ꯑꯅꯥꯁꯤꯗ ꯑꯗꯨꯒꯨꯝꯕ ꯃꯌꯥꯝꯗꯨ ꯈꯜꯂꯨ꯫ ꯚꯣꯠ ꯄꯥꯛꯊꯣꯛꯅꯕ ꯍꯥꯏꯅ ꯃꯤꯑꯣꯏ ꯈꯔꯅ, ꯑꯩꯒꯨꯝꯕ ꯈꯔꯅ ꯄꯪꯍꯥꯏ ꯍꯥꯏꯕꯗꯨ ꯂꯧꯒꯅꯨ꯫ ꯀꯣꯏꯄꯥꯏ ꯄꯥꯏꯗꯨꯅ ꯇꯧꯒꯅꯨ꯫ ꯑꯕꯨꯡꯉꯣ ꯃꯣꯠꯂꯦ꯫ ꯃꯣꯠꯂꯦ꯫ ꯂꯝꯗꯝ ꯑꯁꯤꯗ ꯀꯦꯟꯗ꯭ꯔꯁꯤꯗ ꯁꯦꯝꯒꯠꯂꯛꯏꯕ ꯁꯥꯒꯠꯂꯛꯏꯕ ꯄꯨꯝꯅꯃꯛꯁꯦ MLA ꯀꯌꯥ ꯍꯧꯈ꯭ꯔꯦ꯫ ꯁꯤꯒꯨꯝꯕ MLA ꯊꯦꯡꯅꯗ꯭ꯔꯤ ꯑꯩꯈꯣꯏ꯫ ꯅꯣꯏꯁꯨ ꯈꯜꯂꯨ꯫ ꯂꯩꯇꯦ ꯁꯥꯕꯤꯅꯤꯡꯉꯥꯏ꯫ ꯑꯩꯈꯣꯏꯗꯤ ꯑꯥꯗ ꯑꯃꯨꯛ ꯃꯤꯇꯤꯡ ꯑꯃꯨꯛ ꯂꯥꯛꯀꯗꯣꯏꯅꯤ ꯇꯧꯔꯤꯁꯦ꯫ ꯃꯃꯥꯡꯗ ꯑꯃꯨꯛ ꯉꯥꯡꯉꯨ, ꯃꯇꯨꯡꯗ ꯑꯃꯨꯛ ꯉꯥꯡꯉꯨ꯫ ꯑꯗꯨꯝꯕ ꯔꯥꯖꯅꯤꯇꯤ ꯇꯧꯕ꯫